ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝꯅ ꯑꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤꯒꯤ ꯃꯃꯤꯡ ꯍꯨꯔꯥꯟꯕꯗ ꯃꯥꯏꯊꯤꯔꯕ ꯅꯤꯡꯊꯧ꯫ ꯋꯥꯔꯤ ꯑꯁꯤ ꯍꯧꯖꯔꯛꯂꯒꯦ꯫ ꯅꯣꯡꯃ ꯑꯍꯜ ꯑꯣꯏꯔꯕ ꯃꯇꯩ ꯃꯅꯥꯎ ꯑꯅꯤꯅ ꯊꯕꯛ ꯁꯨꯔꯨꯔꯕ ꯃꯇꯨꯡꯗ ꯃꯈꯣꯏꯒꯤ ꯌꯨꯝꯗ ꯄꯣꯊꯥꯔꯤꯉꯩꯗ ꯃꯐꯤ ꯃꯔꯣꯜ ꯅꯥꯟꯅ ꯁꯦꯠꯄ ꯅꯨꯄꯥ ꯑꯃ ꯁꯒꯣꯜ ꯃꯔꯤꯅ ꯆꯤꯡꯕ ꯁꯒꯣꯜ ꯒꯥꯔꯤꯗꯒꯤ ꯀꯨꯝꯊꯔꯛꯄ ꯃꯈꯣꯏꯅ ꯎꯔꯝꯃꯤ꯫ ꯃꯇꯩ ꯃꯅꯥꯎ ꯑꯅꯤꯗꯨ ꯍꯧꯒꯠꯂꯒ ꯐꯤꯖꯣꯜ ꯅꯥꯟꯅ ꯁꯦꯠꯄ ꯅꯨꯄꯥ ꯑꯗꯨꯒꯤ ꯃꯅꯥꯛꯇ ꯆꯪꯂꯝꯃꯤ꯫ ꯃꯈꯣꯏ ꯑꯅꯤꯅ ꯅꯨꯄꯥ ꯑꯗꯨꯗ ꯀꯔꯤ ꯄꯥꯝꯕꯒꯦ, ꯃꯈꯣꯏꯕꯨ ꯀꯔꯤ ꯃꯇꯦꯡ ꯄꯥꯡꯖꯧꯒꯦ ꯍꯥꯏꯔꯝꯃꯤ꯫ ꯂꯝꯂꯥꯟꯕ ꯅꯨꯄꯥ ꯑꯗꯨꯅ ꯑꯍꯜ ꯑꯣꯏꯔꯕ ꯃꯇꯩ ꯃꯅꯥꯎ ꯑꯗꯨꯗ ꯍꯥꯏꯔꯛꯂꯝꯃꯤ, "ꯑꯩ ꯀꯔꯤꯁꯨ ꯊꯣꯏꯅ ꯄꯥꯝꯗꯦꯗ꯫ ꯑꯩꯅ ꯄꯥꯝꯕꯗꯤ ꯅꯈꯣꯏꯅ ꯅꯨꯡꯇꯤꯒꯤ ꯆꯥꯕ ꯆꯥꯛ ꯏꯟꯁꯥꯡꯗꯨ ꯇꯦꯕꯜꯗ ꯐꯝꯂꯒ ꯅꯨꯡꯉꯥꯏꯅ ꯆꯥꯃꯤꯟꯅꯕꯅꯤ꯫" ꯑꯍꯜ ꯑꯣꯏꯔꯕ ꯅꯨꯄꯥ ꯑꯗꯨꯅ ꯍꯥꯏꯔꯛꯂꯝꯃꯤ, "ꯅꯍꯥꯛꯄꯨ ꯅꯤꯡꯊꯧꯔꯥ ꯅꯠꯇ꯭ꯔꯒ ꯅꯤꯡꯊꯧꯒꯤ ꯃꯆꯥꯔꯥ? ꯅꯍꯥꯛ ꯑꯆꯧꯕ ꯐꯝꯅꯥꯏꯕ ꯑꯃꯗꯤ ꯑꯣꯏꯔꯝꯒꯅꯤ꯫ ꯅꯍꯥꯛꯀꯤ ꯑꯄꯥꯝꯕꯗꯨꯗꯤ ꯊꯨꯡꯍꯜꯂꯒꯦ꯫" ꯅꯨꯄꯤꯗꯨꯗꯤ ꯆꯥꯛꯁꯪꯗ ꯅꯨꯄꯥꯗꯨꯅ ꯄꯥꯝꯕ ꯆꯥꯛ ꯏꯟꯁꯥꯡꯗꯨ ꯊꯣꯡꯕ ꯆꯪꯈꯤꯔꯝꯃꯤ꯫ ꯅꯨꯄꯤ ꯑꯗꯨꯅ ꯆꯥꯛ ꯊꯣꯡꯂꯤꯉꯩꯗ ꯑꯍꯜ ꯑꯣꯏꯔꯕ ꯅꯨꯄꯥ ꯑꯗꯨꯅ ꯂꯝꯂꯥꯟꯕ ꯅꯨꯄꯥ ꯑꯗꯨꯗ ꯍꯥꯏꯔꯝꯃꯤ, "ꯑꯩꯒꯤ ꯏꯪꯈꯣꯜꯗ ꯉꯥꯏꯍꯥꯛ ꯆꯠꯂꯨꯁꯤ ꯂꯥꯛꯑꯣ꯫ ꯑꯩ ꯃꯐꯝꯗꯨꯗ ꯇꯧꯒꯗꯕ ꯀꯔꯤꯒꯨꯝꯕ ꯊꯕꯛ ꯈꯔ ꯂꯩꯍꯧꯔꯤ꯫" ꯑꯍꯜ ꯑꯣꯏꯔꯕ ꯅꯨꯄꯥ ꯑꯗꯨꯅ ꯏꯪꯈꯣꯜꯗꯨꯗ ꯂꯩꯕꯥꯛ ꯇꯧꯗꯨꯅ ꯎ ꯊꯥꯅꯕ ꯇꯧꯔꯝꯃꯤ꯫ ꯂꯝꯂꯥꯟꯕ ꯅꯨꯄా ꯑꯗꯨꯅ ꯍꯥꯏꯔꯛꯂꯝꯃꯤ, "ꯅꯍꯥꯛꯀꯤ ꯅꯆꯥꯅꯁꯨ ꯑꯃꯠꯇ ꯂꯩꯖꯗꯕ꯭ꯔꯥ ꯅꯍꯥꯛꯄꯨ ꯃꯇꯦꯡ ꯄꯥꯡꯅꯕ?" ꯑꯍꯜ ꯑꯣꯏꯔꯕ ꯅꯨꯄꯥ ꯑꯗꯨꯅ ꯍꯥꯏꯔꯛꯂꯝꯃꯤ, "ꯂꯩꯇꯦ꯫ ꯍꯣꯏ, ꯑꯃꯕꯨꯗꯤ ꯂꯩꯔꯝꯃꯤ꯫ ꯑꯩꯒꯤ ꯏꯆꯥꯅꯨꯄꯥ ꯑꯃ ꯂꯩꯔꯝꯃꯤ꯫ ꯃꯍꯥꯛꯇꯤ ꯌꯨꯝꯁꯤ ꯊꯥꯗꯣꯛꯇꯨꯅ ꯆꯠꯈ꯭ꯔꯦ꯫ ꯑꯃꯨꯛ ꯍꯟꯅ ꯍꯜꯂꯛꯈꯤꯗ꯭ꯔꯦ꯫ ꯃꯍꯥꯛ ꯑꯐꯕ ꯏꯆꯥꯅꯨꯄꯥ ꯅꯠꯇꯦ꯫ ꯃꯍꯥꯛ ꯃꯕꯨꯙꯤ ꯃꯔꯧꯁꯤꯡꯕꯨꯗꯤ ꯌꯥꯝꯅ ꯂꯩ, ꯑꯗꯨꯕꯨ ꯀꯔꯤꯒꯨꯝꯕ ꯑꯃ ꯇꯝꯃꯨ ꯍꯥꯏꯕꯗꯤ ꯌꯥꯗꯦ꯫ ꯃꯍꯥꯛ ꯆꯂꯥꯛ ꯐꯂꯥꯛꯇꯤ ꯌꯥꯝꯅ ꯍꯩ꯫ ꯃꯍꯥꯛ ꯌꯨꯝꯁꯤ ꯊꯥꯗꯣꯛꯇꯨꯅ ꯆꯦꯟꯈꯤꯕꯗꯒꯤ ꯑꯩ ꯃꯥꯒꯤ ꯃꯋꯥ ꯃꯄꯥꯎ ꯑꯃꯠꯇ ꯇꯥꯈꯤꯗ꯭ꯔꯦ." ꯃꯁꯤ ꯍꯥꯏꯔꯒ ꯃꯍꯥꯛꯅ ꯇꯧꯊꯣꯛꯂꯕ ꯃꯐꯝ ꯑꯗꯨꯗ ꯎ ꯄꯥꯝꯕꯤ ꯑꯃ ꯊꯥꯔꯝꯃꯤ꯫ ꯎ ꯄꯥꯝꯕꯤ ꯑꯗꯨꯒ ꯊꯪꯅꯅ ꯎꯌꯨꯡ ꯑꯃ ꯌꯨꯡꯂꯒ ꯎꯗꯨ ꯆꯨꯝꯅ ꯍꯧꯔꯛꯅꯕ ꯎꯌꯨꯡꯗꯨꯗ ꯆꯔꯨꯒꯤ ꯊꯧꯔꯤꯅ ꯀꯤꯁꯤꯟꯕꯤꯔꯝꯃꯤ꯫ ꯃꯗꯨ ꯎꯕꯗ ꯂꯝꯂꯥꯟꯕ ꯅꯨꯄꯥ ꯑꯗꯨꯅ ꯍꯥꯏꯔꯛꯂꯝꯃꯤ, "ꯑꯁꯣꯝꯗ ꯈꯣꯏꯗ꯭ꯔꯤꯡ ꯈꯣꯏꯗꯥꯡ ꯍꯧꯔꯤꯕ ꯎ ꯄꯥꯝꯕꯤ ꯑꯁꯤꯗꯗꯤ ꯀꯔꯤꯒꯤ ꯎꯌꯨꯡ ꯌꯨꯡꯕꯤꯗ꯭ꯔꯤꯕꯅꯣ? ꯃꯍꯥꯛꯁꯨ ꯎꯌꯨꯡ ꯌꯨꯡꯕꯤꯗꯨꯅ ꯁꯦꯝꯂꯕꯗꯤ ꯃꯍꯥꯛꯁꯨ ꯆꯨꯝꯅ ꯍꯧꯔꯛꯄ ꯌꯥꯏꯅ?" ꯑꯍꯜ ꯑꯣꯏꯔꯕ ꯅꯨꯄꯥ ꯑꯗꯨꯅ ꯈꯨꯝꯂꯛꯂꯝꯃꯤ, "ꯏꯕꯨꯡꯉꯣ, ꯅꯍꯥꯛꯅ ꯍꯥꯏꯔꯤꯕꯗꯨ ꯅꯍꯥꯛꯀꯤ ꯒ꯭ꯌꯥꯟꯗꯒꯤ ꯍꯥꯏꯔꯛꯄꯅꯤ꯫ ꯅꯍꯥꯛ ꯎ ꯋꯥ ꯃꯅꯥ ꯃꯁꯤꯡ ꯊꯥꯕꯗꯤ ꯐꯖꯅ ꯍꯩꯇꯦ ꯍꯥꯏꯕꯁꯤ ꯑꯩꯅ ꯈꯪꯂꯦ꯫ ꯑꯁꯤꯗ ꯅꯪꯅ ꯎꯔꯤꯕ ꯎ ꯄꯥꯝꯕꯤ ꯑꯁꯤꯗꯤ ꯂꯤꯔꯕꯅꯤ, ꯁꯦꯝꯗꯣꯛꯄ ꯌꯥꯔꯔꯣꯏ꯫ ꯀꯅꯥꯅꯁꯨ ꯃꯁꯤ ꯆꯨꯝꯊꯣꯛꯄ ꯉꯝꯂꯔꯣꯏ꯫ ꯎ ꯄꯥꯝꯕꯤꯗꯤ ꯅꯧꯔꯤꯉꯩꯗ ꯄꯤꯛꯂꯤꯉꯩꯗ ꯁꯦꯝꯒꯗꯕꯅꯤ." ꯂꯝꯂꯥꯟꯕ ꯅꯨꯄꯥ ꯑꯗꯨꯅ ꯍꯥꯏꯔꯛꯂꯝꯃꯤ, "ꯅꯍꯥꯛꯀꯤ ꯅꯆꯥꯅꯨꯄꯥꯗꯨꯁꯨ ꯑꯅꯧꯕ ꯑꯄꯤꯛꯄ ꯎꯁꯤꯒꯨꯝꯅ ꯂꯩꯔꯝꯂꯤꯕꯅꯤ꯫ ꯅꯍꯥꯛꯀꯤ ꯅꯆꯥꯅꯨꯄꯥꯗꯨ ꯅꯍꯥꯛꯅ ꯄꯤꯛꯂꯤꯉꯩꯗ ꯇꯥꯛꯄꯤ ꯇꯝꯕꯤꯔꯝꯂꯕꯗꯤ ꯃꯍꯥꯛ ꯌꯨꯝ ꯊꯥꯗꯣꯛꯇꯨꯅ ꯆꯦꯜꯂꯝꯗꯕꯁꯨ ꯌꯥꯏ꯫ ꯃꯍꯥꯛ ꯍꯧꯖꯤꯛꯇꯤ ꯃꯄꯨꯡ ꯃꯔꯩ ꯐꯥꯕ ꯒ꯭ꯌꯥꯟ ꯇꯥꯕ ꯃꯤꯑꯣꯏ ꯑꯣꯏꯔꯝꯂꯒꯅꯤ." ꯑꯍꯜ ꯑꯣꯏꯔꯕ ꯅꯨꯄꯥ ꯑꯗꯨꯅ ꯍꯥꯏꯔꯛꯂꯝꯃꯤ, "ꯅꯍꯥꯛꯅ ꯍꯥꯏꯔꯤꯕꯗු ꯑꯆꯨꯝꯕꯅꯤ꯫ ꯃꯍꯥꯛꯅ ꯌꯨꯝꯁꯤ ꯊꯥꯗꯣꯛꯇꯨꯅ ꯆꯦꯟꯈꯤꯕ ꯌꯥꯝꯅ ꯀꯨꯏꯔꯕꯅꯤ꯫ ꯃꯍꯥꯛ ꯍꯧꯖꯤꯛꯇꯤ ꯍꯣꯡꯂꯝꯂꯒꯅꯤ." ꯂꯝꯂꯥꯟꯕ ꯅꯨꯄꯥ ꯑꯗꯨꯅ ꯍꯥꯏꯔꯛꯂꯝꯃꯤ, "ꯅꯆꯥꯅꯨꯄꯥꯗꯨ ꯌꯨꯝꯁꯤꯗ ꯂꯥꯛꯂꯕꯗꯤ ꯃꯍꯥꯛꯀꯤ ꯃꯁꯛꯇꯨ ꯈꯪꯕ ꯉꯝꯈꯤꯒꯗ꯭ꯔꯥ?" ꯑꯍꯜ ꯑꯣꯏꯔꯕ ꯅꯨꯄꯥ ꯑꯗꯨꯅ ꯍꯥꯏꯔꯛꯂꯝꯃꯤ, "ꯃꯍꯥꯛꯀꯤ ꯃꯃꯥꯏꯗ ꯌꯦꯡꯂꯕꯗꯤ ꯈꯪꯂꯔꯣꯏ, ꯑꯗꯨꯕꯨ ꯃꯍꯥꯛꯀꯤ ꯂꯦꯡꯖꯨꯝꯗ ꯍꯋꯥꯏ ꯃꯔꯨ ꯃꯥꯟꯕ ꯗꯥꯛꯐꯝ ꯑꯃꯗꯤ ꯂꯩꯕꯅꯤ꯫ ꯃꯗꯨ ꯎꯔꯕꯗꯤ ꯈꯪꯒꯅꯤ." ꯃꯗꯨ ꯇꯥꯕꯗꯒꯤ ꯂꯝꯂꯥꯟꯕ ꯅꯨꯄꯥ ꯑꯗꯨꯅ ꯃꯍꯥꯛꯀꯤ ꯐꯨꯔꯤꯠ ꯑꯗꯨ ꯂꯧꯊꯣꯛꯇꯨꯅ ꯃꯍꯥꯛꯀꯤ ꯂꯦꯡꯖꯨꯝꯗ ꯂꯩꯔꯤꯕ ꯍꯋꯥꯏ ꯃꯥꯟꯕ ꯗꯥꯛꯐꯝ ꯑꯗꯨ ꯑꯍꯜ ꯑꯣꯏꯔꯕ ꯅꯨꯄꯥ ꯑꯗꯨꯗ ꯎꯠꯂꯝꯃꯤ꯫ ꯑꯍꯜ ꯑꯣꯏꯔꯕ ꯅꯨꯄꯥ ꯑꯗꯨꯅ ꯍꯥꯏꯔꯛꯂꯝꯃꯤ, "ꯍꯦ ꯏꯁꯣꯔ, ꯅꯅꯥꯏꯅ ꯊꯥꯒꯠꯆꯔꯤ." ꯃꯍꯥꯛꯅ ꯂꯝꯂꯥꯟꯕ ꯅꯨꯄꯥ ꯑꯗꯨꯗ ꯍꯥꯏꯔꯝꯃꯤ, "ꯏꯕꯨꯡꯉꯣ, ꯅꯍꯥꯛꯇꯤ ꯑꯩꯒꯤ ꯏꯆꯥꯅꯨꯄꯥꯗꯨꯅꯤ꯫
ahal oiraba nupa adu masabu nungsiba helaklami adubu mahangna makha tarami adubu nahakti aigi isa oiba yaroi nahakti achouba phamnaiba lanthum yamna leiba mi amani nahakpu aigi ichani karamna thajagani lamlanba nupa aduna haraklami uyung yaudana haurakhiba u pambidu haujikti khojing khodrang haukhre ahal oire amuk hana chumthokpa ngamlaroi aina lanthum mayamsi karamna phangki khangbra ai huranba oirakhi adubu kanadasu haidokanu haujikti ai yamna haisingba huranba oirabani aingondadi solonba londaba ka taba tadaba haiba ama leite aina pamlabadi kananasu thingba ngamde aigi oiragadabani adubu ai huranba icham chamba amagumbadi natte aina inag yamna khunba lanthum yamna leiba imungdagi huranbani lairaba miyoi singdagidi ai karisu hurande aina dum makhoida pibi mapaduna machanupaduda haraglami awabani ichanupa huranbadi huranba adum oiramli ai madu tabada nungaite nahak nongmadi awaphamda soidana tagani mahangna machanupadubu magi ahal oiraba nupi adugi manakta purami nupadu makhoigi machanupani tabada nupi adusu yamna haraujarami adubu machanupadu huranbani haibaduda mahaki mamittu pina pumcho cholami mahakna hairaklami mahak huranba oijarabasu mahakti aigi ichani aina isabu pena yengkhini chahi kaya chaminaba phanglaktraba mama mapa masadu punna chak chaminarami mapa aduna hairaklami ibungo leibag asigi ningthauna nahakpu haisingba huranbani nahak mafam asida leire khangkhrabadi mahakna nangbu lemna thararoi ipa ibungo madugidamak karisu wabiruganu mahakna aingonda karisu tawba ngamloi maramdi ai isana isabu khangjai ngasimak ai magi manakta chatkani nungthil numidang wairamda huranba machanupadu sagol gari aduda tonglaga konungda chatkirami ningthauna mahakpu taramna oglami ningthauna mahakpu yamna masak naiba miyoini khalami mahakna ningthauda mahak yamna haisingba huranbani haina masak taglami mahakki wafamdu tabada ningthaugi maithongdu maksinkhirami ngaihak tumina leikhirami ningthauduna huranbaduda hairaglami nahakna nasamak yamna haisingba huranbani hairabanina changjeng ama tauba tare karigumba nahakna changjengdu mai paktrabadi nahak dandi phangani huranbaduna hairaglami iningthau nahakna aina tauba ngamloi khanba yamna lugani khanba thabak ahum piyu thabaktu aina pangthokpa ngamdrabadi iningthauna pibiningba dandi pibiyu ningthauduna minute khara khallaga hairaglami fare adudi ahanbada aigi sagol sangda leiriba aigi sagol asi hana huralu ani subada aigi nupi maharani amadi aina tumliba phamungdugi mompak phidak adu huralu loina loinana magi makhutta siriba luhongbagi khudop adu su huralu aroibadana church manakta leiriba church panariba mi ani du huralu aina hairibasi munna tasilu nahaki punsidu aina hairiba wafam singsida makha polabani yamna haisingba huranbadu manak nakpa saharda chatlami mahakna mafam aduda hanubi amagi fizol leirami aduga sechilami mahaki maithong adusu hanubi manaba teisilami mamaida hanubi manba mai su yeklami mahakna bottle amada yamna tumningba yu makhal ama hablami mahakna bottle adu thumok amada hablami aduga bottle du puraga ningthauna leiriba konung aduda tapna tapna laklami mahakna konung du yorakpadadi mamlaklami mahakna konunggi mamangda
ꯂꯩꯕ ꯅꯨꯡ ꯑꯃꯗ ꯐꯝꯂꯝꯃꯤ ꯑꯗꯨꯒ ꯂꯣꯛ ꯈꯨꯕꯒꯤ ꯂꯩꯅꯥ ꯂꯩꯕꯤ ꯍꯅꯨꯕꯤ ꯑꯃꯒꯨꯝ ꯌꯥꯝꯅ ꯀꯟꯅ ꯀꯟꯅ ꯂꯣꯛ ꯈꯨꯔꯝꯃꯤ꯫ ꯃꯈꯨꯠꯇꯨꯁꯨ ꯌꯥꯝꯅ ꯏꯪꯕꯒꯤ ꯃꯑꯣꯡꯗ ꯇꯛꯅꯔꯝꯃꯤ꯫ ꯅꯤꯡꯊꯧꯒꯤ ꯀꯣꯅꯨꯡ ꯃꯃꯥꯡꯗ ꯀꯣꯏꯔꯣꯛ ꯀꯣꯏꯁꯤꯟꯗꯨꯅ ꯃꯩ ꯇꯦꯛꯂꯝꯕ ꯂꯥꯟꯃꯤꯁꯤꯡꯗꯨꯒꯤ ꯃꯔꯛꯇꯒꯤ ꯑꯃꯅ ꯍꯅꯨꯕꯤ ꯑꯗꯨ ꯎꯔꯝꯃꯤ ꯑꯗꯨꯒ ꯍꯅꯨꯕꯤ ꯑꯗꯨꯗ ꯍꯥꯏꯔꯝꯃꯤ, "ꯑꯕꯣꯛ, ꯁꯤꯗ ꯂꯥꯛꯑꯣ, ꯃꯩ ꯇꯦꯛꯁꯤ ꯂꯥꯛꯑꯣ, ꯅꯁꯥꯗꯨ ꯈꯔ ꯁꯥꯒꯠꯍꯟꯁꯤ, ꯅꯍꯥꯛꯀꯤ ꯐꯃꯨꯡꯁꯨ ꯄꯤꯒꯦ ꯅꯁꯨꯁꯤꯡꯅ." ꯍꯅꯨꯕꯤ ꯑꯗꯨꯅ ꯁꯟꯇ꯭ꯔꯤ ꯇꯥꯔꯤꯕ ꯂꯥꯟꯃꯤꯁꯤꯡ ꯑꯗꯨꯒꯤ ꯃꯅꯥꯛꯇ ꯆꯠꯂꯝꯃꯤ ꯑꯗꯨꯒ ꯃꯍꯥꯛꯅ ꯃꯀꯣꯛꯇ ꯄꯣꯔꯛꯂꯤꯕ ꯊꯨꯃꯣꯛ ꯑꯗꯨ ꯃꯈꯥꯗ ꯊꯥꯡꯊꯕꯤꯅꯕ ꯍꯥꯏꯔꯝꯃꯤ꯫ ꯍꯅꯨꯕꯤ ꯑꯗꯨ ꯃꯩ ꯃꯅꯥꯛꯇꯨꯗ ꯐꯝꯂꯝꯃꯤ꯫ ꯂꯥꯟꯃꯤꯁꯤꯡ ꯑꯗꯨꯒꯤ ꯃꯔꯛꯇꯒꯤ ꯑꯃꯅ ꯍꯥꯏꯔꯛꯂꯝꯃꯤ, "ꯑꯕꯣꯛ, ꯕꯣꯇꯜ ꯑꯁꯤꯗ ꯀꯔꯤ ꯌꯥꯎꯔꯤꯕꯒꯦ?" ꯍꯅꯨꯕꯤ ꯑꯗꯨꯅ ꯈꯨꯝꯂꯛꯂꯝꯃꯤ, "ꯏꯁꯨꯁꯥ, ꯕꯣꯇꯜ ꯑꯁꯤꯗ ꯑꯐꯕ ꯃꯈꯜꯒꯤ ꯌꯨ ꯌꯥꯎꯔꯤꯕꯅꯤ꯫ ꯑꯩꯗꯤ ꯂꯂꯣꯟꯕꯤꯅꯤ, ꯂꯂꯣꯜꯂꯒ ꯄꯨꯟꯁꯤ ꯍꯤꯡꯖꯕꯅꯤ꯫ ꯑꯩꯅ ꯅꯈꯣꯏꯗ ꯈꯔ ꯈꯔꯗꯤ ꯄꯤꯊꯛꯀꯦꯗ." ꯂꯥꯟꯃꯤ ꯑꯗꯨꯅ ꯌꯨ ꯒ꯭ꯂꯥꯁ ꯑꯃ ꯊꯛꯂꯝꯃꯤ꯫ ꯃꯍꯥꯛꯅ ꯍꯥꯏꯔꯝꯃꯤ, "ꯌꯨꯁꯤ ꯐꯔꯕꯗꯤ ꯑꯩꯗꯤ ꯑꯇꯣꯞꯄ ꯒ꯭ꯂꯥꯁ ꯑꯃꯒ ꯄꯥꯝꯃꯤ." ꯂꯥꯟꯃꯤ ꯑꯇꯩꯁꯤꯡꯗꯨꯁꯨ ꯌꯨꯗꯨ ꯊꯛꯂꯝꯃꯤ꯫ ꯁꯒꯣꯜ ꯁꯪꯂꯤꯕ ꯂꯥꯟꯃꯤꯁꯤꯡ ꯑꯗꯨꯗ ꯂꯥꯟꯃꯤ ꯑꯃꯅ ꯂꯥꯎꯔꯝꯃꯤ, "ꯃꯔꯨꯞꯁꯤꯡ, ꯁꯤꯗ ꯌꯥꯝꯅ ꯐꯕ ꯌꯨ ꯂꯩꯔꯦꯍꯦ, ꯅꯈꯣꯏꯁꯨ ꯈꯔ ꯊꯛꯂꯨ ꯂꯥꯎ, ꯑꯗꯨꯗꯤ ꯃꯩ ꯇꯦꯛꯇ꯭ꯔꯁꯨ ꯌꯥꯔꯅꯤ." ꯍꯅꯨꯕꯤ ꯑꯗꯨꯅ ꯃꯍꯥꯛꯀꯤ ꯌꯨ ꯕꯣꯇꯜ ꯑꯗꯨ ꯁꯒꯣꯜꯁꯪ ꯃꯅꯥꯛꯇ ꯄꯨꯔꯝꯃꯤ꯫ ꯂꯥꯟꯃꯤꯁꯤꯡ ꯑꯗꯨꯒꯤ ꯃꯔꯛꯇꯒꯤ ꯑꯃꯅ ꯁꯒꯣꯜ ꯒꯥꯔꯤ ꯑꯗꯨꯒꯤ ꯁꯥꯕꯜꯗ ꯐꯝꯂꯝꯃꯤ꯫ ꯑꯇꯣꯞꯄ ꯂꯥꯟꯃꯤ ꯑꯃꯅ ꯁꯒꯣꯜꯒꯤ ꯆꯨꯞꯂꯤꯗꯨ ꯄꯥꯏꯔꯝꯃꯤ ꯑꯗꯨꯒ ꯑꯍꯨꯝꯁꯨꯕ ꯂꯥꯟꯃꯤ ꯑꯗꯨꯅ ꯁꯒꯣꯜꯒꯤ ꯃꯃꯩ ꯑꯗꯨ ꯄꯥꯏꯔꯝꯃꯤ꯫ ꯍꯅꯨꯕꯤ ꯑꯗꯨꯅ ꯃꯥꯒꯤ ꯌꯨꯁꯤꯡ ꯑꯗꯨ ꯂꯥꯟꯃꯤꯁꯤꯡ ꯑꯗꯨꯗ ꯄꯤꯊꯛꯂꯝꯃꯤ꯫ ꯌꯨꯗꯨ ꯊꯛꯂꯨꯕꯗꯒꯤ ꯆꯨꯞꯂꯤ ꯄꯥꯏꯔꯝꯕ ꯂꯥꯟꯃꯤ ꯑꯗꯨ ꯇꯨꯝꯈꯤꯔꯝꯃꯤ꯫ ꯃꯍꯥꯛꯅ ꯄꯥꯏꯔꯝꯕ ꯆꯨꯞꯂꯤ ꯑꯗꯨꯁꯨ ꯊꯥꯗꯣꯔꯛꯂꯝꯃꯤ꯫ ꯑꯇꯣꯞꯄ ꯂꯥꯟꯃꯤ ꯑꯅꯤꯗꯨꯁꯨ ꯇꯨꯝꯊꯈꯤꯔꯝꯃꯤ꯫ ꯃꯄꯥꯟꯗ ꯁꯟꯇ꯭ꯔꯤ ꯇꯥꯔꯤꯕ ꯂꯥꯟꯃꯤꯁꯤꯡ ꯑꯗꯨꯁꯨ ꯇꯨꯝꯈ꯭ꯔꯕꯅꯤ, ꯂꯩꯃꯥꯏꯗ ꯂꯦꯡꯗꯅ ꯇꯥꯗꯨꯅ ꯂꯩꯈ꯭ꯔꯕꯅꯤ꯫ ꯍꯅꯨꯕꯤ ꯁꯥꯔꯝꯂꯤꯕ ꯍꯨꯔꯥꯟꯕ ꯅꯨꯄꯥ ꯑꯗꯨ ꯈꯨꯗꯣꯡꯆꯥꯕꯗꯨ ꯐꯪꯂꯝꯃꯤ꯫ ꯃꯍꯥꯛꯅ ꯁꯒꯣꯜ ꯑꯗꯨ ꯁꯒꯣꯜ ꯒꯥꯔꯤꯗꯨꯗꯒꯤ ꯂꯧꯊꯣꯛꯂꯝꯃꯤ꯫ ꯃꯍꯥꯛꯅ ꯁꯒꯣꯜ ꯑꯗꯨ ꯀꯣꯅꯨꯡꯒꯤ ꯂꯝꯕꯤ ꯑꯗꯨꯗ ꯆꯠꯂꯕꯗꯤ ꯃꯈꯣꯜ ꯊꯣꯔꯛꯂꯅꯤ ꯈꯟꯕꯗꯒꯤ ꯃꯍꯥꯛꯅ ꯁꯒꯣꯜ ꯑꯗꯨꯒꯤ ꯃꯈꯣꯡ ꯑꯅꯤꯗꯨ ꯊꯧꯔꯤ ꯇꯧꯔꯒ ꯈꯣꯡꯄꯥꯛꯇꯨ ꯐꯤꯅ ꯀꯨꯞꯁꯤꯜꯂꯝꯃꯤ꯫ ꯅꯣꯡ ꯉꯥꯜꯂꯛꯂꯒ ꯍꯨꯔꯥꯟꯕ ꯑꯗꯨꯅ ꯍꯨꯔꯥꯟꯕ ꯁꯒꯣꯜ ꯑꯗꯨ ꯅꯤꯡꯊꯧꯒꯤ ꯃꯅꯥꯛꯇ ꯄꯨꯔꯝꯃꯤ꯫ ꯅꯤꯡꯊꯧꯗꯨ ꯇꯨꯝ ꯍꯧꯒꯠꯄꯗ ꯊꯣꯡꯅꯥꯎꯗ ꯌꯦꯡꯊꯣꯛꯂꯨꯕꯗ ꯍꯨꯔꯥꯟꯕ ꯑꯗꯨꯅ ꯅꯤꯡꯊꯧ ꯑꯗꯨꯗ ꯍꯥꯏꯔꯝꯃꯤ, "ꯏꯅꯤꯡꯊꯧ, ꯅꯍꯥꯛꯀꯤ ꯁꯒꯣꯜ ꯑꯗꯨ ꯁꯤꯗ ꯂꯩꯔꯦ꯫ ꯅꯍꯥꯛꯀꯤ ꯁꯒꯣꯜ ꯑꯗꯨ ꯁꯒꯣꯜꯁꯪꯗꯒꯤ ꯇꯦꯛꯇ ꯀꯥꯏꯗꯅ ꯍꯨꯔꯥꯜꯂꯛꯂꯕꯅꯤ꯫ ꯌꯦꯡꯕꯤꯌꯨ ꯏꯅꯤꯡꯊꯧ, ꯅꯍꯥꯛꯀꯤ ꯂꯥꯟꯃꯤꯁꯤꯡ ꯑꯁꯤ ꯇꯨꯝꯗꯨꯅ ꯂꯣꯏꯅ ꯂꯩꯔꯦ꯫ ꯏꯅꯤꯡꯊꯧꯁꯨ ꯁꯒꯣꯜꯁꯪꯗꯨꯗ ꯆꯠꯂꯕꯗꯤ ꯅꯍꯥꯛꯀꯤ ꯂꯥꯟꯃꯤꯁꯤꯡ ꯑꯗꯨꯅ ꯀꯔꯝꯅ ꯂꯩꯔꯤ ꯍꯥꯏꯕꯗꯨ ꯈꯪꯒꯅꯤ." ꯅꯤꯡꯊꯧꯗꯨ ꯅꯣꯛꯊꯣꯔꯛꯂꯝꯃꯤ ꯑꯗꯨꯒ ꯍꯥꯏꯔꯛꯂꯝꯃꯤ, "ꯐꯔꯦ ꯐꯔꯦ, ꯑꯍꯥꯟꯕꯁꯤꯗꯤ ꯅꯪꯅ ꯃꯥꯏ ꯄꯥꯛꯂꯦ, ꯑꯗꯨꯕꯨ ꯑꯅꯤꯔꯛ ꯁꯨꯕꯗꯗꯤ ꯅꯍꯥꯛ ꯏꯔꯥꯏ ꯂꯥꯏꯅꯗꯤ ꯃꯥꯏ ꯄꯥꯛꯄ ꯉꯝꯂꯣꯏ꯫ ꯀꯔꯤꯒꯨꯝꯕ ꯑꯩꯅ ꯅꯍꯥꯛꯄꯨ ꯍꯨꯔꯥꯟꯕꯗ ꯊꯦꯡꯅꯔꯕꯗꯤ ꯑꯩꯅ ꯅꯪꯕꯨ ꯐꯥꯒꯅꯤ, ꯗꯟꯗꯤ ꯄꯤꯒꯅꯤ." ꯃꯍꯥꯔꯥꯅꯤ ꯑꯗꯨꯅ ꯐꯃꯨꯡꯗ ꯇꯨꯝꯂꯝꯗꯥꯏꯗ ꯃꯍꯥꯛꯀꯤ ꯂꯨꯍꯣꯡꯕꯒꯤ ꯈꯨꯗꯣꯞ ꯑꯗꯨ ꯃꯈꯨꯠꯅ ꯆꯦꯠꯅ ꯄꯥꯏꯁꯤꯜꯂꯝꯃꯤ꯫ ꯅꯤꯡꯊꯧꯗꯨꯅ ꯍꯥꯏꯔꯝꯃꯤ, "ꯍꯧꯖꯤꯛꯇꯤ ꯊꯣꯡ ꯄꯨꯝꯅꯃꯛ ꯊꯤꯡꯖꯤꯜꯂꯦ, ꯁꯣ ꯂꯣꯟꯁꯤꯜꯂꯦ, ꯑꯩꯅ ꯍꯨꯔꯥꯟꯕꯗꯨ ꯂꯥꯛꯄ ꯉꯥꯏꯔꯒꯦ꯫ ꯀꯔꯤꯒꯨꯝꯕ ꯃꯍꯥꯛꯅ ꯊꯣꯡꯅꯥꯎꯗ ꯆꯪꯂꯛꯂꯕꯗꯤ ꯑꯩꯅ ꯃꯍꯥꯛꯄꯨ ꯅꯣꯡꯃꯩꯅ ꯀꯥꯞꯀꯅꯤ꯫ ꯍꯨꯔꯥꯟꯕꯗꯨꯗꯤ ꯑꯔꯥꯟ ꯑꯍꯨꯏ ꯇꯧꯕ ꯃꯤꯑꯣꯏꯁꯤꯡ ꯍꯥꯠꯇꯣꯛꯄ ꯃꯐꯝ ꯑꯃꯗ ꯆꯠꯇꯨꯅ ꯄꯥꯡꯗ ꯇꯤꯡꯗꯨꯅ ꯁꯤꯗꯨꯅ ꯂꯩꯔꯝꯕ ꯑꯁꯤꯕ ꯍꯛꯆꯥꯡ ꯑꯃ ꯂꯧꯔꯝꯃꯤ꯫ ꯑꯗꯨꯗꯒꯤ ꯃꯍꯥꯛꯅ ꯑꯁꯤꯕ ꯍꯛꯆꯥꯡ ꯑꯗꯨ ꯀꯣꯅꯨꯡꯗ ꯄꯨꯗꯨꯅ ꯂꯥꯛꯂꯝꯃꯤ꯫ ꯃꯍꯥꯛꯅ ꯅꯤꯡꯊꯧꯅ ꯇꯨꯝꯂꯤꯕ ꯀꯥ ꯑꯗꯨꯗ ꯀꯩꯔꯥꯛ ꯊꯥꯗꯨꯅ ꯑꯁꯤꯕ ꯍꯛꯆꯥꯡ ꯑꯗꯨ ꯄꯨꯗꯨꯅ ꯀꯥꯈꯠꯂꯝꯃꯤ꯫ ꯃꯍꯥꯛꯅ ꯋꯥꯡꯅ ꯀꯥꯈꯠꯂꯕ ꯀꯥꯟꯗ ꯃꯍꯥꯛꯅ ꯑꯁꯤꯕ ꯅꯨꯄꯥ ꯑꯗꯨꯒꯤ ꯃꯀꯣꯛ ꯑꯗꯨ ꯊꯣꯡꯅꯥꯎꯗꯨꯒꯤ ꯃꯄꯥꯗ ꯊꯥꯡꯒꯠꯂꯝꯃꯤ꯫
हुरानबा लाक्पा ngaiduna leiramliba ningthau adudi huranbani khanduna mi makok aduda nongmaina kablami huranbaduna asiba hakchang adu leimaida thadakhirami aduga mahangna kachin amada lolami ahingdu thagi mangana pungan ngalami huranba aduna ningthauna thongnaudagi kairak tuda kumthaduna makhada tariba asiba hakchangdu leikonda phumnaba tawbudu urami haujikti huranbaduna mahaki tan chap chaba tanjadu lakle haiba khalami mahangna lolamliba kachin adudagi thoraktuna kairak tuda kaduna maharanigi kaduda changlami mahangna ningthaugi makhol saraga hairaklami nungsibi maharani huranbadu sire mahaksi huranba karan turan taubanina aina mahakpu mayam mamangda khanghaningde mahaki mama mapasu khanghaningde nungai khiroi aduna nongandringaida mahakpu laikol asida taukthoklaga phumlage aduna nangi mompak phidaktu piraku mahaki hakchang asi yomsinbige aduga phumbige maharanina mahaki mompak phidaktu piraklami huranbaduna makha taraklami nahaki luhongbagi khudop adusu pirau khudop tugidamak mahakna thawai thakibani aduna khudop adu magi mongphamda thambikhrage maharani adudi ningthauna haibani khanduna mahakna pamdrabasu khudop tu pithoraklami huranbadudi khudopka mompak phidak aduga puraga mayumda hankhirami mathangi numitki ayukta huranbaduna ningthaugi manakta potsingdu puraga lakpaduda ningthaudu ngakpana kham thenglami ningthauduna hairaklami nahakpu jadugarlo nahakpu mongphamdagi kanana lauthorakpano kanana nangbu amuk hingat hanbirakpano aina nahakpu halaga phumlamladaine huranbaduna ningthaududa asengba wari pumbadu lirami ningthaudu huranbadu yamna haisingba huranbani haiba yajarami ningthauduna amuk hairaklami adubu madunadi nangi aroiba thabakti natridana nahangna ahum suba thabaktu pangthokpa ngamdrabadi pumnamaksi arembani huranbadu karisu haide tumina leirami nungdang oiraklaba kanda huranbaduna bora khaw achouba ama pairaga makhutta lantern ama pairaga khungangi church aduda chalami mahangna bora khaw aduda waikhu kharaga candle kharaga khoiru kharaga hablami mahangna church mamang aduda phamlami aduga waikhu khoiru amadi candle sing adu loktoklami mahangna khoiru tairaba candle sing adu waikhu sing adugi maningda nablami aduga candle singdu mai chukhalami mahangna yamna chonba amuba phurit asangba leimai thengba ama lilami mahaki khadangdasu ngaurunaba koi khara nablami kananasu mahakpu masak khanglaroi hairaba kanda mahangna bora khawdu pairaga church manung aduda changlami church aduda pung 12 tare haibagi ghari dagi hek khinglakpaga mahangna akiba khonjelda laurami ghari du khingba hek loi khibaga mahangna hairami pap chelaba miyoi basa sangsar si loigadaba yamna naksilakle aroiba numittu lakle sargada chaningba miyoina aigi khaw asida changlau sargagi gate hangba thingba tauba Peter haibadu aihagni church ki mapanda mi asiba mayamna makhoi makhoi gi saru khomjinnaba koichat chatlibadu yengu lao lao aigi khaw asida changlaklo prithvi asi loigadawrabani mahangna lawbudu khungang aduda khonthang yaina chatkirami church manakta leiba church senariba nupa anidu huranbaduna lawbudu tabadagi thoraklami makhoina thorakpada church mamangda thaumai mayam koichat chatlambaduda makhoi ani hanaga manade khanduna church aduda chatlami
ꯃꯈꯣꯏ ꯑꯅꯤꯅ ꯍꯨꯔꯥꯟꯕꯗꯨꯅ ꯍꯥꯏꯔꯤꯕꯗꯨꯗ ꯉꯥꯏꯍꯥꯛ ꯇꯥꯔꯝꯃꯤ꯫ ꯃꯈꯣꯏ ꯑꯅꯤꯒꯤ ꯃꯅꯨꯡꯗꯒꯤ ꯑꯃꯅ ꯍꯥꯏꯔꯛꯂꯝꯃꯤ, ꯑꯔꯣꯏꯕ ꯅꯨꯃꯤꯠ ꯌꯧꯁꯜꯂꯛꯂꯕꯅꯤꯅ ꯑꯩꯈꯣꯏ ꯁꯔꯒꯗ ꯆꯠꯍꯧꯔꯁꯤ꯫ ꯑꯇꯣꯞꯄ ꯅꯨꯄꯥꯗꯨꯅ ꯍꯥꯏꯔꯛꯂꯝꯃꯤ, ꯍꯣꯏ, ꯑꯩꯁꯨ ꯃꯗꯨꯅꯤ ꯈꯜꯂꯝꯂꯤꯕꯁꯤ꯫ ꯅꯍꯥꯛꯁꯨ ꯑꯗꯨꯝꯅ ꯈꯜꯂꯕꯅꯤꯅ ꯑꯩꯈꯣꯏ ꯑꯅꯤ ꯄꯨꯟꯅ ꯆꯠꯈ꯭ꯔꯁꯤ꯫ ꯑꯁꯨꯝꯅ ꯃꯈꯣꯏ ꯑꯅꯤ ꯕꯣꯔꯥꯈꯥꯎ ꯃꯅꯨꯡꯗꯨꯗ ꯆꯪꯂꯝꯃꯤ꯫ ꯑꯄꯪꯕ ꯑꯅꯤꯗꯨ ꯕꯣꯔꯥꯈꯥꯎ ꯑꯗꯨꯗ ꯍꯥꯞꯂꯒ ꯍꯨꯔꯥꯟꯕ ꯑꯗꯨ ꯆꯔꯆ ꯑꯗꯨꯗꯒꯤ ꯊꯣꯔꯛꯂꯝꯃꯤ꯫ ꯃꯍꯥꯛꯅ ꯅꯨꯄꯥ ꯑꯅꯤꯗꯨ ꯌꯥꯎꯕ ꯈꯥꯎ ꯑꯗꯨꯅ ꯊꯣꯡꯖꯤꯟꯗ ꯊꯣꯝꯖꯤꯟꯕꯗ ꯃꯍꯥꯛꯅ ꯍꯥꯏꯔꯝꯃꯤ, ꯑꯩꯈꯣꯏ ꯆꯤꯡꯗ ꯀꯥꯈꯠꯂꯤꯕꯅꯤ꯫ ꯃꯍꯥꯛꯅ ꯍꯨꯔꯥꯟꯕ ꯑꯅꯤꯗꯨ ꯂꯤꯛꯂꯥ ꯃꯔꯛꯇ ꯄꯨꯔꯛꯄꯗꯅ ꯃꯍꯥꯛꯅ ꯅꯨꯄꯥ ꯑꯅꯤꯗꯨꯗ ꯍꯥꯏꯔꯝꯃꯤ, ꯑꯩꯈꯣꯏ ꯍꯧꯖꯤꯛ ꯂꯩꯆꯤꯟ ꯃꯊꯛꯇ ꯆꯠꯂꯤꯕꯅꯤ꯫ ꯃꯍꯥꯛꯅ ꯅꯨꯄꯥ ꯑꯅꯤꯗꯨ ꯀꯣꯅꯨꯡꯒꯤ ꯁꯤꯔꯤ ꯃꯊꯛ ꯀꯥꯈꯠꯄꯗꯅ ꯁꯔꯒꯒꯤ ꯁꯤꯔꯤ ꯀꯥꯔꯤꯕꯅꯤ ꯍꯥꯏꯔꯝꯃꯤ꯫ ꯃꯍꯥꯛꯅ ꯅꯨꯄꯥ ꯑꯅꯤꯗꯨ ꯀꯣꯅꯨꯡꯒꯤ ꯈꯨꯟꯅꯨꯒꯤ ꯃꯀꯣꯟ ꯑꯆꯧꯕꯗꯨꯗ ꯊꯝꯕꯗ ꯈꯨꯟꯅꯨꯗꯨ ꯃꯁꯥ ꯈꯞꯇꯨꯅ ꯄꯥꯏꯊꯣꯔꯛꯂꯝꯃꯤ꯫ ꯃꯗꯨꯗ ꯃꯍꯥꯛꯅ ꯅꯨꯄꯥ ꯑꯅꯤꯗꯨꯗ ꯍꯥꯏꯔꯝꯃꯤ, ꯍꯧꯖꯤꯛꯇꯤ ꯁꯔꯒꯒꯤ ꯃꯁꯥ ꯄꯥꯟꯕ ꯗꯨꯠꯁꯤꯡꯅ ꯅꯈꯣꯏ ꯑꯅꯤꯕꯨ ꯇꯔꯥꯝꯅ ꯑꯣꯛꯂꯤꯕꯅꯤ꯫ ꯃꯁꯤ ꯍꯥꯏꯔꯝꯂꯒ ꯃꯈꯣꯏ ꯑꯅꯤꯗꯨ ꯕꯣꯔꯥꯈꯥꯎ ꯑꯗꯨꯗ ꯈꯨꯟꯅꯨꯒꯤ ꯃꯀꯣꯟ ꯑꯗꯨꯗ ꯊꯣꯡ ꯂꯣꯟꯁꯤꯜꯂꯝꯂꯒ ꯆꯠꯈꯤꯔꯝꯃꯤ꯫ ꯃꯊꯪꯒꯤ ꯑꯌꯨꯛꯇ ꯍꯨꯔꯥꯟꯕ ꯑꯗꯨꯅ ꯅꯤꯡꯊꯧꯗꯨꯒꯤ ꯃꯅꯥꯛꯇ ꯆꯠꯂꯝꯃꯤ ꯑꯗꯨꯒ ꯑꯍꯨꯝꯁꯨꯕ ꯊꯕꯛꯇꯨ ꯄꯥꯡꯊꯣꯛꯂꯦ ꯍꯥꯏꯔꯝꯃꯤ꯫ ꯅꯤꯡꯊꯧꯗꯨꯅ ꯍꯥꯏꯔꯛꯂꯝꯃꯤ, ꯆꯔꯆꯀꯤ ꯅꯨꯄꯥ ꯑꯅꯤꯗꯨꯗꯤ ꯀꯗꯥꯏꯗ ꯊꯝꯈ꯭ꯔꯦ? ꯍꯨꯔꯥꯟꯕ ꯑꯗꯨꯅ ꯍꯥꯏꯔꯛꯂꯝꯃꯤ, ꯃꯈꯣꯏ ꯑꯅꯤꯗꯨ ꯃꯊꯛꯇ ꯈꯨꯟꯅꯨ ꯃꯀꯣꯟꯗ ꯂꯩꯔꯤꯕꯅꯤ꯫ ꯃꯈꯣꯏ ꯑꯅꯤꯗꯤ ꯃꯐꯝꯗꯨ ꯁꯔꯒꯅꯤ ꯈꯟꯗꯨꯅ ꯂꯩꯔꯤꯕꯅꯤ꯫ ꯅꯤꯡꯊꯧꯅ ꯈꯨꯟꯅꯨ ꯃꯀꯣꯟꯗꯨꯗ ꯆꯠꯇꯨꯅ ꯍꯨꯔꯥꯟꯕꯗꯨꯅ ꯍꯥꯏꯔꯤꯕꯗꯨ ꯆꯨꯝꯕ꯭ꯔꯥ ꯌꯦꯡꯂꯝꯃꯤ꯫ ꯅꯤꯡꯊꯧꯗꯨꯅ ꯆꯔꯆꯀꯤ ꯅꯨꯄꯥ ꯑꯅꯤꯗꯨ ꯃꯐꯝꯗꯨꯗ ꯂꯩꯔꯝꯕ ꯊꯦꯡꯅꯕꯗꯨꯗ ꯃꯍꯥꯛꯅ ꯍꯨꯔꯥꯟꯕꯗꯨꯗ ꯍꯥꯏꯔꯛꯂꯝꯃꯤ, ꯅꯍꯥꯛꯇꯤ ꯇꯁꯦꯡꯅ ꯌꯥꯝꯅ ꯍꯩꯁꯤꯡꯕ ꯍꯨꯔꯥꯟꯕꯅꯤ꯫ ꯅꯍꯥꯛ ꯑꯩꯒꯤ ꯂꯩꯕꯥꯛꯁꯤ ꯊꯥꯗꯣꯛꯇꯨꯅ ꯊꯨꯅ ꯆꯠꯈ꯭ꯔꯣ, ꯅꯠꯇ꯭ꯔꯕꯗꯤ ꯅꯍꯥꯛ ꯈꯨꯗꯣꯡꯊꯤꯕ ꯇꯥꯔꯒꯅꯤ꯫ ꯍꯨꯔꯥꯟꯕꯗꯨ ꯃꯃꯥ ꯃꯄꯥꯗꯨ ꯕꯤꯗꯥꯏ ꯄꯤꯔꯝꯂꯒ ꯂꯩꯕꯥꯛꯇꯨ ꯊꯥꯗꯣꯛꯇꯨꯅ ꯆꯠꯈ꯭ꯔꯦ꯫ ꯑꯃꯨꯛ ꯍꯟꯅ ꯂꯩꯕꯥꯛ ꯑꯗꯨꯗ ꯍꯜꯂꯛꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯜꯂꯨꯛꯅ ꯍꯥꯏꯖꯔꯤ꯫